ꯅꯥꯒꯥꯂꯦꯟꯒꯤ CM ꯅꯦꯐ꯭ꯌꯨ ꯔꯤꯑꯣꯕꯨ NPFꯇ ꯍꯜꯂꯛꯅꯕ ꯍꯥꯏꯖꯈ꯭ꯔꯦ꯫ ꯅꯥꯒꯥ ꯄꯤꯄꯜꯁ ꯐ꯭ꯔꯣꯟꯠ ꯑꯃꯗꯤ ꯅꯦꯁꯅꯦꯂꯤꯁ ꯗꯦꯃꯣꯀ꯭ꯔꯦꯇꯤꯛ ꯄ꯭ꯔꯣꯒ꯭ꯔꯦꯁꯤꯚ ꯄꯥꯔꯇꯤꯅ ꯄꯨꯟꯅ ꯃꯔꯖ ꯇꯧꯔꯒ ꯍꯥꯏꯅ ꯂꯥꯎꯊꯣꯛꯈ꯭ꯔꯕ ꯃꯇꯨꯡ, ꯁꯦꯟꯇ꯭ꯔꯦꯜ ꯑꯦꯛꯖꯤꯀ꯭ꯌꯨꯇꯤꯚ ꯀꯥꯎꯟꯁꯤꯜꯒꯤ ꯃꯤꯐꯝꯗ ꯅꯥꯒꯥꯂꯦꯟꯒꯤ MLA 60 ꯑꯃꯗꯤ MP ꯑꯅꯤ ꯌꯥꯎꯅ ꯄꯥꯡꯊꯣꯛꯈꯤꯕ ꯃꯤꯐꯝꯗ, ꯏꯪ 2017ꯇ NPF ꯊꯥꯗꯣꯛꯇꯨꯅ NDPPꯗ ꯌꯥꯎꯈ꯭ꯔꯕ CM ꯅꯦꯐ꯭ꯌꯨ ꯔꯤꯑꯣꯕꯨ ꯑꯃꯨꯛ ꯍꯟꯅ ꯄꯥꯔꯇꯤ ꯑꯁꯤꯒꯤ ꯂꯨꯆꯤꯡꯕ ꯑꯣꯏꯅꯕ ꯍꯥꯏꯖꯈ꯭ꯔꯦ꯫ NPFꯀꯤ ꯁꯦꯀ꯭ꯔꯦꯇꯔꯤ ꯖꯦꯅꯔꯦꯜ ꯑꯃꯗꯤ MLA ꯑꯣꯏꯔꯤꯕ ꯑꯆꯨꯝꯕꯤꯃꯣ ꯀꯤꯀꯣꯡꯅ ꯐꯣꯡꯗꯣꯛꯈꯤꯕꯗ, ꯅꯥꯒꯥ ꯃꯤꯌꯥꯝꯒꯤꯗꯃꯛꯇ ꯅꯦꯐ꯭ꯌꯨ ꯔꯤꯑꯣꯅ ꯄꯨꯝꯅꯃꯛꯄꯨ ꯂꯨꯆꯤꯡꯕꯤꯌꯨ ꯍꯥꯏꯈꯤ꯫ NPFꯀꯤ ꯄ꯭ꯔꯁꯤꯗꯦꯟꯠ ꯑꯣꯏꯔꯤꯕ ꯑꯄꯣꯡ ꯄꯣꯡꯖꯦꯅꯔꯅꯁꯨ ꯅꯦꯐ꯭ꯌꯨ ꯔꯤꯑꯣꯅ NPFꯇ ꯍꯜꯂꯛꯀꯅꯤ ꯍꯥꯏꯔꯕꯗꯤ ꯃꯍꯥꯛ ꯍꯔꯥꯎꯅ ꯃꯍꯥꯛꯀꯤ ꯄ꯭ꯔꯁꯤꯗꯦꯟꯠ ꯐꯝ ꯊꯥꯗꯣꯛꯀꯅꯤ ꯍꯥꯏꯅ ꯐꯣꯡꯗꯣꯔꯛꯂꯤ꯫ ꯄꯟꯕ ꯌꯥꯕꯗꯤ, ꯏꯪ 2017ꯇ ꯍꯧꯖꯤꯛ ꯅꯥꯒꯥꯂꯦꯟꯒꯤ CM ꯑꯣꯏꯔꯤꯕ ꯅꯦꯐ꯭ꯌꯨ ꯔꯤꯑꯣꯅ ꯈ꯭ꯋꯥꯏꯗꯒꯤ ꯂꯤꯔꯕ ꯔꯤꯖꯅꯦꯜ ꯄꯥꯔꯇꯤ ꯑꯃ ꯑꯣꯏꯔꯤꯕ NPF ꯊꯥꯗꯣꯛꯂꯝꯂꯒ NDPPꯗ ꯌꯥꯎꯗꯨꯅ ꯍꯧꯖꯤꯛ MLA 32ꯒ ꯂꯣꯏꯅꯅ ꯅꯥꯒꯥꯂꯦꯟꯒꯤ ꯔꯨꯂꯤꯡ ꯄꯥꯔꯇꯤ ꯑꯣꯏꯔꯤꯕꯅꯤ꯫